ꯃꯤꯌꯥꯝꯅ ꯀꯤꯅꯔꯤꯕ ꯂꯥꯏꯅꯥ ꯂꯥꯏꯆꯠ ꯑꯁꯤꯕꯨ ꯂꯥꯛꯁꯤꯟꯅꯕ ꯃꯥꯡꯖꯤꯟ ꯊꯥꯅ ꯂꯥꯟꯊꯦꯡꯅꯔꯤꯕ ꯍꯦꯜꯊ ꯋꯥꯔꯀꯔꯁꯤꯡꯒꯤ ꯃꯔꯛꯇꯒꯤ ꯖꯦꯅꯤꯝꯁꯇ ꯂꯥꯏꯆꯠ ꯑꯁꯤꯒꯤ ꯁꯦꯝꯄꯜ ꯀꯂꯦꯛꯁꯟꯒꯤ ꯊꯕꯛ ꯇꯧꯕ ꯅꯨꯄꯤ ꯗꯣꯛꯇꯔ ꯑꯃ ꯂꯥꯏꯅꯥ ꯂꯥꯏꯆꯠ ꯑꯁꯤꯒꯤ ꯄꯣꯖꯤꯇꯤꯚ ꯑꯣꯏꯔꯦ꯫ ꯖꯦꯅꯤꯝꯁ ꯍꯣꯁꯄꯤꯇꯥꯜꯗꯒꯤ ꯐꯪꯕ ꯊꯥꯖꯕ ꯌꯥꯕ ꯄꯥꯎ ꯑꯃꯒꯤ ꯃꯇꯨꯡ ꯏꯟꯅ, ꯂꯥꯏꯅꯥ ꯂꯥꯏꯆꯠ ꯑꯁꯤꯒꯤ ꯄꯣꯖꯤꯇꯤꯚ ꯑꯣꯏꯕ ꯊꯦꯡꯅꯔꯤꯕ ꯗꯣꯛꯇꯔ ꯑꯁꯤꯒꯤ ꯃꯃꯤꯡ ꯖꯨꯂꯤ ꯂꯩꯁꯥꯡꯊꯦꯝ ꯀꯧꯏ ꯍꯥꯏꯔꯤ꯫ ꯃꯁꯥꯒꯤ ꯆꯍꯤ 40 ꯔꯣꯝ ꯁꯨꯔꯕꯤ ꯗꯣꯛꯇꯔ ꯑꯁꯤ ꯗꯔꯃꯥꯇꯣꯂꯣꯖꯤꯁ ꯑꯃꯅꯤ ꯍꯥꯏꯔꯤ꯫ ꯃꯍꯥꯛ ꯔꯣꯁꯇꯔ ꯑꯣꯏꯅ ꯅꯨꯃꯤꯠ 7ꯅꯤ ꯖꯦꯅꯤꯝꯁꯀꯤ ꯁꯦꯝꯄꯜ ꯀꯂꯦꯛꯁꯟꯒꯤ ꯊꯕꯛ ꯇꯧꯔꯝꯂꯕ ꯃꯇꯨꯡꯗ ꯃꯁꯥꯒꯤ ꯁꯦꯝꯄꯜ ꯇꯦꯁ ꯇꯧꯕꯗ ꯄꯣꯖꯤꯇꯤꯚ ꯑꯣꯏꯕ ꯊꯦꯡꯅꯔꯛꯈꯤꯕꯅꯤ꯫ ꯍꯧꯖꯤꯛ ꯐꯥꯎꯕꯒꯤ ꯑꯣꯏꯅꯗꯤ ꯃꯍꯥꯛꯀꯤ ꯃꯁꯥꯗ ꯂꯥꯏꯅꯥ ꯂꯥꯏꯆꯠ ꯑꯁꯤꯒꯤ ꯂꯥꯏꯑꯣꯡ ꯑꯃꯠꯇ ꯎꯠꯊꯣꯔꯛꯄ ꯂꯩꯇ꯭ꯔꯤ ꯑꯃꯁꯨꯡ ꯍꯛꯆꯥꯡꯒꯤ ꯐꯤꯕꯝ ꯐꯅ ꯂꯩꯔꯤ꯫ ꯖꯦꯅꯤꯝꯁꯀꯤ ꯑꯣꯊꯣꯔꯤꯇꯤꯗꯒꯤ ꯐꯪꯕ ꯄꯥꯎꯅ ꯍꯥꯏ, ꯗꯥꯛꯇꯔ ꯖꯨꯂꯤ ꯂꯩꯁꯥꯡꯊꯦꯝ ꯍꯧꯖꯤꯛ ꯍꯣꯁꯄꯤꯇꯥꯜ ꯑꯁꯤꯃꯛꯀꯤ ꯑꯥꯏꯁꯣꯂꯦꯁꯟ ꯋꯥꯔꯗꯇ ꯊꯝꯈ꯭ꯔꯦ꯫ ꯂꯣꯏꯅꯅ ꯃꯍꯥꯛꯀ ꯅꯛꯅꯔꯝꯕ ꯑꯃꯗꯤ ꯁꯣꯛꯅ ꯁꯝꯅꯔꯝꯕꯁꯤꯡꯒꯤ ꯈꯣꯡꯒꯨꯜ ꯂꯤꯗꯨꯅ ꯀꯟꯇꯦꯛ ꯇ꯭ꯔꯦꯁꯤꯡ ꯇꯧꯕꯒꯤ ꯊꯕꯛꯁꯨ ꯍꯧꯔꯦ꯫ ꯗꯣꯛꯇꯔ ꯖꯨꯂꯤꯅ ꯄꯣꯖꯤꯇꯤꯚ ꯑꯣꯏꯔꯛꯄ ꯑꯁꯤ ꯖꯦꯅꯤꯝꯁꯀꯤ ꯑꯣꯏꯅ ꯍꯦꯜꯊ ꯋꯥꯔꯀꯔꯁꯤꯡꯒꯤ ꯃꯔꯛꯇ ꯄꯣꯖꯤꯇꯤꯚ ꯑꯣꯏꯕ ꯑꯍꯥꯟꯕꯅꯤ꯫ ꯃꯍꯥꯛꯀ ꯅꯛꯅꯔꯨꯕ ꯀꯅꯥ ꯀꯅꯥ ꯂꯩꯕꯒꯦ ꯍꯥꯏꯕ ꯊꯤꯗꯣꯛꯄꯒ ꯂꯣꯏꯅꯅ ꯉꯁꯤ ꯇꯦꯁ ꯇꯧꯅꯅꯕ ꯊꯧꯔꯥꯡ ꯇꯧꯔꯤ꯫ ꯅꯥꯀꯜ ꯑꯃꯔꯣꯝꯗ, ꯖꯤꯔꯤꯕꯥꯝꯗ ꯍꯥꯟꯅ ꯂꯥꯏꯅꯥ ꯂꯥꯏꯆꯠ ꯑꯁꯤꯒꯤ ꯄꯣꯖꯤꯇꯤꯚ ꯑꯣꯏꯗꯨꯅ ꯑꯥꯏꯁꯣꯂꯦꯁꯟ ꯋꯥꯔꯗꯇ ꯂꯩꯈ꯭ꯔꯕ ꯄꯨꯂꯤꯁ ꯑꯃꯒꯤ ꯏꯃꯨꯡ ꯃꯅꯨꯡꯒꯤ ꯃꯤꯑꯣꯏ ꯃꯔꯤ ꯉꯔꯥꯡ ꯂꯥꯏꯅꯥ ꯂꯥꯏꯆꯠ ꯑꯁꯤꯒꯤ ꯄꯣꯖꯤꯇꯤꯚ ꯑꯣꯏꯕ ꯊꯦꯡꯅꯔꯦ꯫ ꯃꯃꯥꯡꯗ ꯗꯤꯁꯇ꯭ꯔꯤꯛ ꯑꯁꯤꯒꯤ ꯄꯨꯂꯤꯁ ꯀꯌꯥ ꯄꯥꯛ ꯁꯟꯅ ꯂꯥꯏꯅꯥ ꯂꯥꯏꯆꯠ ꯑꯁꯤꯒꯤ ꯄꯣꯖꯤꯇꯤꯚ ꯑꯣꯏꯈꯤꯕ ꯑꯗꯨꯒꯤ ꯃꯇꯨꯡꯗ ꯃꯈꯣꯏꯒ ꯅꯛꯅꯔꯝꯕ ꯑꯃꯗꯤ ꯁꯣꯛꯅ ꯁꯝꯅꯔꯝꯕꯁꯤꯡꯒꯤ ꯀꯟꯇꯦꯛ ꯇ꯭ꯔꯦꯁꯤꯡ ꯇꯧꯗꯨꯅ ꯃꯤꯑꯣꯏ 130ꯒꯤ ꯁꯦꯝꯄꯜ ꯈꯣꯝꯒꯠꯇꯨꯅ ꯇꯦꯁ ꯇꯧꯕꯗ ꯃꯤꯑꯣꯏ ꯃꯔꯤ ꯑꯁꯤ ꯄꯣꯖꯤꯇꯤꯚ ꯑꯣꯏꯕ ꯊꯦꯡꯅꯔꯛꯈꯤꯕꯅꯤ꯫ ꯅꯧꯅ ꯄꯣꯖꯤꯇꯤꯚ ꯑꯣꯏꯕ ꯊꯦꯡꯅꯔꯤꯕ ꯃꯈꯣꯏ ꯃꯔꯤ ꯑꯗꯨꯒꯤ ꯃꯅꯨꯡꯗ ꯅꯨꯄꯤ ꯑꯍꯨꯝ ꯌꯥꯎꯔꯤ ꯍꯥꯏꯔꯤ꯫ ꯃꯈꯣꯏ ꯃꯔꯤꯃꯛ ꯖꯤꯔꯤꯕꯥꯝ ꯗꯤꯁꯇ꯭ꯔꯤꯛ ꯍꯣꯁꯄꯤꯇꯥꯜꯗ ꯍꯥꯡꯂꯤꯕ ꯑꯥꯏꯁꯣꯂꯦꯁꯟ ꯋꯥꯔꯗꯇ ꯊꯝꯈ꯭ꯔꯦ, ꯂꯣꯏꯅꯅ ꯃꯈꯣꯏꯒ ꯅꯛꯅꯔꯝꯕꯁꯤꯡꯒꯤ ꯀꯟꯇꯦꯛ ꯇ꯭ꯔꯦꯁꯤꯡ ꯇꯧꯕꯒꯤ ꯊꯕꯛꯁꯨ ꯍꯧꯈ꯭ꯔꯦ ꯍꯥꯏꯔꯤ꯫ ꯑꯃꯔꯣꯝꯗ, ꯍꯧꯈꯤꯕ ꯄꯨꯡ 24 ꯑꯁꯤꯒꯤ ꯃꯅꯨꯡꯗ BRDL ꯔꯤꯝꯁꯇ ꯃꯤꯑꯣꯏ ꯑꯃ, ꯖꯦꯅꯤꯝꯁꯇꯒꯤ ꯃꯤꯑꯣꯏ 10 ꯑꯃꯗꯤ ꯖꯤꯔꯤꯕꯥꯝꯒꯤ ꯗꯤꯁꯇ꯭ꯔꯤꯛ ꯍꯣꯁꯄꯤꯇꯥꯜꯗꯒꯤ ꯃꯤꯑꯣꯏ ꯃꯔꯤ, ꯄꯨꯟꯅ ꯁ꯭ꯇꯦꯠ ꯑꯁꯤꯗ ꯃꯤꯑꯣꯏ 15 ꯂꯥꯏꯅꯥ ꯂꯥꯏꯆꯠ ꯑꯁꯤꯒꯤ ꯄꯣꯖꯤꯇꯤꯚ ꯑꯣꯏꯗꯨꯅ ꯁ꯭ꯇꯦꯠ ꯑꯁꯤꯗ ꯑꯄꯨꯟꯕ ꯂꯥꯏꯅꯥ ꯂꯥꯏꯆꯠ ꯑꯁꯤꯒꯤ ꯀꯦꯁ 1450 ꯌꯧꯈ꯭ꯔꯦ, ꯂꯣꯏꯅꯅ ꯑꯦꯛꯇꯤꯚ ꯀꯦꯁꯅ 651 ꯌꯧꯔꯦ ꯍꯥꯏꯅ ꯀꯣꯚꯤꯗ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯅ ꯍꯥꯏꯔꯤ꯫ ꯑꯦꯗꯤꯁꯅꯦꯜ ꯗꯥꯏꯔꯦꯛꯇꯔ ꯍꯦꯜꯊ ꯈꯣꯏꯔꯣꯝ ꯁꯁꯤꯀꯨꯃꯥꯔ ꯃꯉꯥꯡꯅ ꯈꯨꯌꯦꯛ ꯄꯤꯗꯨꯅ ꯊꯥꯗꯣꯔꯛꯄ ꯆꯦꯔꯣꯜ ꯑꯁꯤꯒꯤ ꯃꯇꯨꯡ ꯏꯟꯅ, ꯅꯧꯅ ꯂꯥꯏꯅꯥ ꯂꯥꯏꯆꯠ ꯑꯁꯤꯒꯤ ꯄꯣꯖꯤꯇꯤꯚ ꯑꯣꯏꯕ ꯊꯦꯡꯅꯔꯤꯕꯁꯤꯡ ꯑꯗꯨ ꯕꯤꯁꯅꯨꯄꯨꯔ ꯗꯤꯁꯇ꯭ꯔꯤꯛꯇꯒꯤ ꯑꯃ, ꯆꯨꯔꯥꯆꯥꯟꯄꯨꯔꯗꯒꯤ ꯅꯤꯄꯥꯟ, ꯏꯝꯐꯥꯜ ꯏꯁꯇꯒꯤ ꯑꯃ, ꯖꯤꯔꯤꯕꯥꯝꯗꯒꯤ ꯃꯔꯤ ꯑꯃꯗꯤ ꯇꯃꯦꯡꯂꯣꯡꯗꯒꯤ ꯑꯃꯅꯤ ꯍꯥꯏꯔꯤ꯫ ꯅꯧꯅ ꯄꯣꯖꯤꯇꯤꯚ ꯑꯣꯏꯈ꯭ꯔꯕ ꯃꯤꯑꯣꯏꯁꯤꯡ ꯑꯗꯨ ꯀꯣꯚꯤꯗ ꯀꯦꯌꯔ ꯐꯦꯁꯤꯂꯤꯇꯤꯗ ꯊꯝꯈꯤꯕꯒ ꯂꯣꯏꯅꯅ ꯃꯈꯣꯏꯒ ꯁꯣꯛꯅ ꯁꯝꯅꯔꯝꯕ ꯑꯃꯗꯤ ꯃꯈꯣꯏꯒꯤ ꯂꯩꯐꯝꯁꯤꯡ ꯑꯗꯨ ꯀꯟꯇꯦꯟꯃꯦꯟꯠ ꯇꯧꯅꯕ ꯊꯕꯛ ꯄꯥꯏꯈꯠꯄ ꯍꯧꯈ꯭ꯔꯦ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫